ꯑꯍꯥꯟꯕ ꯃꯛꯇꯗ ꯃꯌꯦꯡ ꯇꯥꯕꯤꯔꯤꯕꯁꯤꯡꯕꯨ ꯑꯃꯗꯤ ꯇꯥꯕꯤꯔꯤꯕꯁꯤꯡꯕꯨ ꯅꯤꯔꯃꯂꯥ ꯊꯥꯡꯖꯃꯥꯃꯗꯤ ꯄꯨꯁꯄꯔꯥꯅꯤ ꯂꯛꯁꯃꯅꯤꯅ ꯈꯨꯔꯨꯝꯖꯔꯤ ꯄꯨꯗꯨꯅ ꯂꯥꯛꯆꯔꯤ ꯂꯥꯏꯚ ꯆꯥꯠ ꯄ꯭ꯔꯣꯒ꯭ꯔꯥꯝ ꯊꯧꯔꯝ ꯑꯁꯤꯗ ꯖꯥꯇꯤ ꯈꯨꯊꯥꯡꯗ ꯈꯟꯕꯤꯕ ꯏꯁꯩ ꯈꯨꯗꯣꯜ ꯇꯝꯖꯒꯤ ꯉꯁꯤꯒꯤ ꯌꯨꯇ꯭ꯌꯨꯕ ꯂꯥꯏꯚ ꯁ꯭ꯇ꯭ꯔꯤꯃꯤꯡꯗ ꯂꯦꯡꯁꯤꯟꯕꯤꯔꯛꯂꯤꯕ ꯄꯨꯝꯅꯃꯛꯄꯨꯁꯨ ꯇꯔꯥꯝꯅ ꯑꯣꯛꯆꯔꯤ ꯃꯁꯤꯗꯤ ꯂꯛ ꯑꯃꯅꯤ ꯍꯥꯏꯕꯗꯤ ꯊꯥꯒꯠꯆꯔꯤ ꯃꯌꯥꯝ ꯄꯨꯝꯅꯃꯛ ꯂꯦꯡꯁꯤꯟꯕꯤꯔꯛꯂꯤꯕ ꯑꯩꯈꯣꯏꯒꯤ ꯅꯣꯡ ꯆꯨꯕꯒꯤ ꯍꯥꯏꯔꯒꯗꯤ ꯃꯌꯥꯝꯁꯦ ꯊꯕꯛ ꯏꯪꯈꯥꯡ ꯆꯠꯊꯣꯛꯅꯗꯅ ꯑꯗꯨꯝ ꯅꯣꯡ ꯇꯥꯔꯕꯅꯤꯅ ꯊꯕꯛ ꯇꯧꯕꯁꯨ ꯍꯦꯛ ꯌꯥꯗꯕ ꯑꯣꯏꯕꯅꯤꯅ ꯆꯠꯊꯣꯛꯅꯗꯕꯕꯨꯗꯤ ꯑꯣꯏꯕ ꯊꯕꯛ ꯆꯤꯟꯗꯕꯕꯨꯗꯤ ꯑꯣꯏꯕ ꯑꯗꯨꯒ ꯑꯃꯨꯛ ꯅꯣꯡ ꯂꯩ ꯅꯨꯡꯁꯤꯠ ꯇꯧꯕꯁꯤꯅ ꯑꯃꯨꯛ ꯃꯐꯝ ꯖꯒꯥ ꯃꯇꯦꯛ ꯃꯩ ꯂꯥꯛꯇꯕꯁꯤꯅ ꯃꯌꯥꯝꯗꯗꯤ ꯑꯃꯨꯛ ꯇꯤꯚꯤ ꯌꯦꯡꯕꯤꯔꯤꯕ ꯃꯌꯥꯝ ꯑꯗꯨꯒ ꯃꯣꯕꯥꯏꯜꯗ ꯌꯦꯡꯕꯤꯔꯤꯕ ꯃꯌꯥꯝꯒꯤ ꯑꯣꯏꯅꯗꯤ ꯑꯃꯨꯛꯁꯨ ꯑꯃꯨꯛ ꯈꯨꯗꯣꯡꯆꯥꯗꯕ ꯊꯦꯡꯅꯩ ꯃꯣꯕꯥꯏꯜ ꯕꯦꯇ꯭ꯔꯤ ꯌꯥꯎꯗ꯭ꯔꯒꯗꯤ ꯑꯁꯨꯝꯅ ꯈꯨꯗꯣꯡꯆꯥꯗꯕꯁꯤ ꯑꯗꯨꯝ ꯊꯦꯡꯅꯩ ꯔꯦꯗꯤꯑꯣꯗ ꯇꯥꯕꯤꯔꯤꯕꯁꯤꯡꯒꯤꯁꯨ ꯑꯌꯨꯛꯇꯒꯤ ꯃꯩ ꯂꯥꯛꯈꯤꯗꯨꯅ ꯊꯥꯒꯠꯆꯔꯤ ꯍꯟꯅ ꯄꯨꯝꯅꯃꯛꯄꯨ ꯍꯦꯟꯃꯜꯂꯤ ꯑꯩꯅ ꯅꯨꯡꯁꯤꯕ ꯍꯥꯏꯗꯧꯕꯅꯤ ꯂꯥꯡꯑꯣꯟꯕꯤꯒꯤꯁꯦ ꯀꯩꯆꯤ ꯍꯩꯔꯣꯝ ꯄꯦꯅꯦꯜ ꯁꯤꯡꯒꯔ ꯁꯣꯃꯥ ꯄꯦꯜꯂꯦ ꯍꯥꯏꯗꯣꯏꯔꯣ ꯀꯩ ꯍꯥꯏꯗꯣꯏꯅꯣ ꯀꯩꯆꯤ ꯍꯩꯔꯣꯝꯒꯤꯁꯦ ꯑꯝꯇ ꯍꯥꯏꯕꯤꯔꯛꯑꯣ ꯏꯃꯥ ꯏꯕꯦꯝꯍꯜ ꯇꯔꯥꯝꯅ ꯑꯣꯛꯆꯔꯤ ꯀꯩꯆꯤ ꯍꯩꯔꯣꯝ ꯂꯥꯡꯑꯣꯟꯕꯤ ꯁꯣꯃꯥꯒꯤ ꯄꯥꯏꯅꯤꯡꯂꯦ ꯍꯥꯏꯗꯣꯏꯅꯤ ꯃꯥꯏꯁꯦ ꯄꯥꯏꯅꯤꯡꯂꯦ ꯍꯥꯏꯗꯣꯏꯅꯤ ꯄꯥꯏꯅꯤꯡꯂꯦ ꯍꯥꯏꯗꯣꯏꯅꯤ ꯌꯥꯝ ꯐꯖꯕ ꯑꯩꯈꯣꯏ ꯁꯣꯃꯥꯒꯤ ꯏꯁꯩ ꯑꯃ ꯂꯩꯕꯗꯨꯅꯤ ꯅꯨꯡꯁꯤꯔꯁꯨ ꯅꯨꯡꯁꯤ ꯅꯨꯡꯁꯤꯔꯁꯨ ꯅꯨꯡꯁꯤ ꯅꯠꯇꯦ ꯑꯦꯖꯦ ꯑꯃꯗꯤ ꯄꯨꯁꯄꯔꯥꯅꯤ ꯅꯨꯡꯁꯤꯔꯁꯨ ꯅꯨꯡꯁꯤ ꯐꯤꯂꯝ ꯃꯅꯤ ꯃꯃꯧꯗ ꯊꯤꯔꯗꯤ ꯑꯗꯨꯝ ꯐꯪꯒꯅꯤ ꯏꯁꯩꯁꯦ ꯍꯦꯟꯃꯜꯂꯤ ꯑꯩꯅ ꯅꯨꯡꯁꯤꯕ ꯍꯥꯏꯔꯤꯕ ꯏꯁꯩꯁꯦ ꯈꯨꯗꯣꯜ ꯇꯝꯖꯒꯦ ꯂꯩꯔꯦ ꯏꯁꯩꯁꯦ ꯂꯩꯔꯦ ꯍꯦꯟꯃꯜꯂꯤ ꯑꯩꯅ ꯅꯨꯡꯁꯤꯕ ꯍꯦꯟꯃꯜꯂꯤ ꯑꯩꯅ ꯅꯨꯡꯁꯤꯕ la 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 na na naꯏꯁꯩ ꯃꯌꯦꯛꯇꯤ ꯈꯪꯗꯦꯀꯣ ꯁꯨꯔꯗꯤ ꯈꯪꯉꯦꯕ ꯌꯥꯝ ꯐꯖꯕ ꯏꯁꯩꯅꯦ ꯈ꯭ꯋꯥꯏ ꯂꯨꯔꯤꯁꯦ ꯁꯨꯔꯁꯤꯅꯦꯕ ꯏꯁꯩ ꯃꯌꯦꯛꯀꯤꯗꯤ ꯑꯩꯈꯣꯏꯅ ꯑꯃ ꯍꯦꯛꯇ ꯍꯥꯞꯆꯜꯂꯁꯨ ꯌꯥꯏꯕꯀꯣ ꯑꯗꯣ ꯁꯨꯔꯁꯦ ꯐꯥꯗ꯭ꯔꯒꯗꯤ ꯍꯩꯇ꯭ꯔꯒꯗꯤ ꯏꯁꯩꯁꯤꯃ ꯉꯪꯒꯦꯒ ꯍꯥꯏꯕꯗ ꯑꯗꯨꯝ ꯑꯩ ꯍꯩꯇꯦꯅ ꯉꯪꯈꯤꯔꯣꯏꯗꯣꯏꯅꯦꯕꯀꯣ ꯑꯗꯨꯅ ꯁꯨꯔ ꯐꯥꯕꯁꯤꯅꯤ ꯁꯨꯔꯁꯤꯅꯤ ꯌꯥꯝ ꯗꯔꯀꯥꯔ ꯑꯣꯏꯁꯦ ꯏꯁꯩꯗꯗꯤ ꯁꯨꯔ ꯇꯥꯗꯕꯒꯤ ꯏꯁꯩ ꯇꯥꯕꯁꯦ ꯅꯣꯛꯅꯤꯡꯕꯁꯨ ꯐꯥꯎꯕꯅꯤ ꯑꯗꯨꯒ ꯀꯩ ꯍꯥꯏꯅꯤ ꯈꯪꯗꯦ ꯑꯗꯨꯗꯤ ꯂꯥꯡꯑꯣꯟꯕꯤꯒꯤ ꯏꯁꯩꯁꯦ ꯍꯥꯟꯅ ꯇꯥꯃꯤꯟꯅꯔꯁꯤ ꯃꯌꯥꯝ ꯆꯪꯉꯛꯄꯁꯨ ꯉꯥꯏꯅꯀꯣ ꯊꯥꯒꯠꯆꯔꯤ ꯌꯥꯝꯕꯦꯝ ꯁꯝꯀꯦꯁꯣ ꯃꯩꯇꯩ ꯑꯋꯥꯕꯗ ꯑꯋꯥꯕ ꯍꯥꯞꯄꯨ ꯁꯤꯡꯒꯔꯁꯦ ꯁꯅꯥꯇꯣꯟ ꯁꯃꯔꯕꯝ ꯁꯅꯥꯇꯣꯟ ꯑꯣꯖꯥ ꯁꯅꯥꯇꯣꯟ ꯁꯔꯃꯒꯤ ꯏꯁꯩ ꯑꯋꯥꯕꯗ ꯑꯋꯥꯕ ꯄꯤꯌꯨ ꯅꯨꯡꯉꯥꯏꯕꯗ ꯅꯨꯡꯉꯥꯏꯕ ꯍꯥꯞꯄꯨ ꯃꯗꯨꯅ ꯃꯐꯔꯕꯅꯤ ꯃꯈꯥ ꯇꯥꯔꯛꯄꯗꯤ ꯈꯪꯗ꯭ꯔꯦ ꯈꯨꯗꯣꯜ ꯇꯝꯖꯒꯦ ꯉꯁꯤꯒꯤ ꯑꯍꯥꯟꯕꯗ ꯂꯥꯡꯑꯣꯟꯕꯤꯅ ꯈꯟꯕꯤꯔꯛꯄ ꯏꯁꯩꯅꯤ ꯍꯦꯟꯃꯜꯂꯤ ꯑꯩꯅ ꯅꯨꯡꯁꯤꯕ ꯃꯌꯥꯝꯅ ꯗꯦꯗꯤꯀꯦꯠ ꯇꯧꯖꯒꯦ ꯃꯌꯥꯝ ꯄꯨꯟꯅ ꯇꯥꯃꯤꯟꯅꯁꯤ ꯑꯦꯖꯦ ꯑꯃꯗꯤ ꯄꯨꯁꯄꯔꯥꯅꯤ ꯑꯅꯤꯒꯤ ꯈꯣꯟꯖꯦꯜꯗꯒꯤ ꯏꯁꯩꯁꯦ ꯃꯌꯥꯝ ꯄꯨꯟꯅ ꯇꯥꯃꯤꯟꯅꯁꯤ ꯂꯥꯡꯑꯣꯟꯕꯤꯅ ꯈꯟꯕꯤꯔꯛꯄ ꯏꯁꯩ ꯒꯨꯔꯨꯃꯌꯨꯝ ꯗꯥꯂꯣꯡꯒꯤ ꯃꯌꯦꯛꯇ ꯃꯤꯛꯁ ꯑꯦꯟ ꯃꯥꯁꯇꯔꯤꯡ ꯗꯤꯞꯁꯤꯅ ꯅꯥꯎꯁꯨꯝ ꯔꯦꯀꯣꯔꯠ ꯈꯨꯗꯣꯜ ꯇꯝꯖꯔꯤ ꯇꯥꯃꯤꯟꯅꯁꯤ
marak thana hauji wahong radio si mucharagani maramdi janitor se yam ko inangang bayada bagi problem ama thenga jabana ngai hak mucharaba matungda Tharachari ngasigi lengshin birakli bashing pumnamak Ritang moirang tem juga namai tem malengwan bi singalro lifestyle ro ambika se sana namai tem malengwan bi mi amadi ude urak paseng hak leraga gaitri hairom taramnok chiri myam pumnamak po
Momoko Hairom Yam Bem Sam Keshogi Ayun, Gayatri Hairom magic haibane. Makha tarakpasidi namai thema lemgan bi Gayatri Hairom na khanbirak paisai kudol tamjage Sei kan ginu ko. Amo kaino tarakani. Painingli hangla atiyana ningtamna chiklagum Agachari isai si khanbirak pani ado kudol tamjage mayam pumnamak Nung subje khangde mayam isai me ka loi kawe. Nong chubdai isai mek loi kaure Isai me kawe nung subna na te sai gi akha arau do kaino ne kai len matum ju swai mu chaw kai swai mu chaw ma le Machi ka pale machi pa le mi tarai adu mayam do na mathak ta na adu kairak pu yorangani korong garang tawri mayam se ko Mane mane oyam do ma le sum khan do ski ki Sai kudol tamjage Somala Shramna shagle be isai ni Painingli hangla tiyada kudol tamjage Gayatri Hairom na khanbirak pe sei
ꯑꯩꯒꯤ ꯊꯥꯒꯠꯆꯔꯤ ꯃꯌꯥꯝ ꯄꯨꯝꯅꯃꯛ ꯅꯤꯂꯥ ꯑꯦꯀꯦ ꯅꯥꯏꯁꯣꯡ ꯏꯕꯨꯡ ꯁꯨꯃꯥꯅꯟꯗ ꯑꯣꯀ꯭ꯔꯝ ꯀꯩꯅꯣꯅꯦ ꯏꯕꯨꯡꯁꯦ ꯅꯣꯡ ꯇꯥꯕꯩꯔꯥ ꯀꯩꯅꯣ ꯁꯤꯟꯊꯥꯉꯝꯕ ꯃꯩ ꯂꯥꯛꯑꯦ ꯍꯥꯏꯕꯤꯔꯛꯑꯦ ꯁꯤꯟꯊꯥꯉꯝꯕꯒꯤ ꯂꯝꯁꯤ ꯀꯔꯤ ꯂꯝ ꯑꯣꯏꯕꯤꯔꯕꯅꯣ ꯃꯩ ꯂꯥꯛꯏꯁꯦ ꯑꯃꯨꯛꯇꯪ ꯍꯥꯏꯕꯤꯔꯛꯑꯣ ꯋꯥꯍꯦꯡꯕꯝ ꯏꯃꯥ ꯁꯨꯕꯤꯇꯥ ꯀꯨꯃꯣꯟ ꯑꯃ ꯂꯥꯛꯄꯗ ꯂꯂꯥꯝꯕꯨꯡ ꯏꯃꯣꯒꯤꯗꯣ ꯇꯥꯖꯒꯦ ꯍꯥꯏꯕꯤꯔꯛꯏ ꯇꯔꯥꯝ ꯅꯧꯁꯔꯤ ꯃꯃꯥ ꯕꯤꯃꯣꯂꯥ ꯀꯣꯟꯁꯝ ꯃꯊꯛꯇꯁꯨ ꯌꯥꯝ ꯀꯟꯅ ꯈꯣꯡꯉꯤ ꯃꯊꯛꯇꯁꯨ ꯀꯟꯅ ꯈꯣꯡꯉꯤ ꯏꯁꯩ ꯅꯨꯡꯉꯥꯏꯍꯟꯁꯤ ꯃꯌꯥꯝ ꯀꯩꯅꯣꯅꯤ ꯃꯩ ꯂꯥꯛꯇꯦ ꯑꯩꯈꯣꯏ ꯁ꯭ꯋꯥꯏꯗꯁꯨ ꯂꯥꯛꯇꯦ ꯔꯤꯇꯥ ꯑꯗꯨ ꯇꯟꯖꯥ ꯀꯃꯥꯏꯅ ꯈꯪꯗꯣꯏꯅꯣ ꯍꯥꯏꯁꯦ ꯏꯁꯩ ꯑꯩꯒꯤ ꯏꯁꯩ ꯂꯥꯛꯑꯝꯗꯥꯏꯗ ꯑꯣꯏꯅ ꯆꯪꯉꯛꯀꯦ ꯍꯥꯏꯁꯦ ꯃꯥꯏ ꯈꯪꯖꯕꯤ ꯑꯃ ꯂꯩꯔꯝꯒꯅꯤ ꯑꯗꯨꯅꯅꯤ ꯑꯣꯀꯦ ꯇꯥꯗꯤ ꯇꯥꯎ ꯀꯩꯒꯤꯅꯣ ꯍꯥꯏ ꯀꯥꯟꯗ ꯏꯁꯩ ꯈꯜꯂꯝꯕꯒ ꯏꯁꯩ ꯃꯄꯨ ꯂꯩꯇꯕꯁꯦ ꯏꯆꯦ ꯁꯨꯕꯤꯇꯥ ꯅꯥꯎꯔꯣꯏꯕꯝ ꯇꯔꯥꯝ ꯅꯣꯛꯆꯔꯤ ꯀꯩꯁꯥꯝ ꯅꯔꯦꯁ ꯗꯤꯅꯦꯁꯅ ꯁꯛꯄ ꯀꯥꯎꯔꯝꯂꯗꯔ ꯈꯜꯂꯤ ꯀꯥꯎꯔꯝꯂꯗꯔ ꯈꯜꯂꯤ ꯎꯅꯈꯤꯗꯕ ꯀꯨꯏꯈꯤꯕꯅ ꯅꯤꯡꯁꯤꯡꯂꯝꯂꯔꯣꯏ ꯅꯤꯡꯁꯤꯡꯂꯝꯂꯔꯣꯏ ꯈꯜꯂꯤ ꯇꯝꯅꯈꯤꯕ ꯀꯨꯏꯈꯤꯕꯅ ꯐꯖꯕꯅꯦ ꯑꯗꯣ ꯇꯥꯁꯤ ꯉꯥꯏꯍꯥꯛ ꯉꯥꯏꯃꯤꯟꯅꯔꯀꯥꯟꯗ ꯊꯥꯒꯠꯆꯔꯤ ꯄꯨꯝꯅꯃꯛ ꯉꯁꯤꯒꯤ ꯂꯥꯏꯞꯇ ꯂꯩꯕꯤꯔꯤꯕ ꯃꯌꯥꯝ ꯄꯥꯃꯣꯕꯤ ꯗꯦꯕꯤ ꯀꯥꯏ ꯆꯠꯂꯨꯏ ꯉꯍꯥꯡꯈꯩ ꯒꯨꯗ ꯑꯐꯇꯔꯅꯨꯟ ꯏꯕꯨꯡ ꯙꯃꯦꯟ ꯅꯥꯎꯔꯦꯝ ꯀꯥꯡꯁꯣꯏ ꯆꯥꯏ ꯉꯁꯤꯁꯦ ꯀꯥꯡꯁꯣꯏ ꯌꯥꯝ ꯍꯥꯎꯋꯦ ꯀꯩꯅꯧꯗꯁꯨ ꯃꯩ ꯂꯥꯛꯑꯦ ꯍꯥꯏꯌꯦ ꯅꯥꯎꯕꯤꯆꯥꯅ ꯄꯥꯃꯨꯕꯤ ꯗꯦꯕꯤ ꯇꯔꯥꯝ ꯅꯣꯛꯆꯔꯤ ꯙꯃꯦꯟ ꯅꯥꯎꯔꯦꯝ ꯏꯕꯨꯡ ꯈꯨꯔꯥꯏꯗꯤ ꯍꯧꯖꯤꯛꯇꯤ ꯂꯥꯛꯇꯦ ꯂꯥꯛꯑꯦ ꯍꯥꯏꯗꯣꯏꯔꯥ ꯏꯃꯥ ꯁꯣꯕꯤꯇꯥꯒꯤꯁꯦ ꯃꯩ ꯂꯥꯛꯑꯦ ꯍꯥꯏꯗꯧ ꯃꯥꯜꯂꯦ ꯈꯨꯔꯥꯏꯗꯤ ꯍꯧꯖꯤꯛꯇꯤ ꯂꯥꯛꯏ ꯍꯥꯏꯕ ꯃꯩꯗꯤ ꯔꯣꯠ ꯃꯌꯥꯏꯗ ꯂꯩꯍꯧꯕꯅꯤ ꯈꯪꯗꯦ ꯃꯇꯦꯛ ꯃꯇꯦꯛ ꯃꯩꯁꯦ ꯂꯥꯛꯄꯁꯨ ꯌꯥꯎꯏ ꯃꯨꯠꯄꯁꯨ ꯌꯥꯎꯏ ꯑꯗꯣ ꯃꯌꯥꯝ ꯏꯁꯩ ꯅꯨꯡꯉꯥꯏꯅ ꯇꯥꯃꯤꯟꯅꯁꯤꯁꯦ ꯀꯥꯟꯅꯗꯦ ꯃꯩꯒꯤꯁꯨ ꯃꯩꯒꯤ ꯊꯣꯛꯄ ꯑꯩꯈꯣꯏꯁꯨ ꯑꯩꯈꯣꯏ ꯊꯣꯛꯄ ꯅꯣꯡꯁꯨ ꯅꯣꯡꯒꯤ ꯊꯣꯛꯄ ꯑꯗꯨꯕꯨ ꯃꯌꯥꯝ ꯆꯦꯛꯁꯤꯟꯅꯁꯤ ꯍꯟꯗꯛꯀꯤ ꯅꯣꯡꯂꯩ ꯅꯨꯡꯁꯤꯠꯁꯦ ꯃꯑꯣꯡ ꯑꯃꯅꯤ ꯀꯩꯅꯣꯝ ꯇꯧꯋꯦ ꯅꯣꯡꯂꯩ ꯅꯨꯡꯁꯤꯠꯁꯦ ꯊꯣꯛꯏꯁꯦ ꯑꯩꯈꯣꯏꯒꯤ ꯎ ꯋꯥ ꯌꯥꯟꯊꯠꯄ ꯃꯌꯥꯝ ꯊꯥꯏꯅꯗꯩꯁꯨ ꯑꯗꯨꯝ ꯑꯍꯜ ꯂꯃꯟꯅ ꯎ ꯑꯃ ꯌꯥꯟꯊꯠꯂꯕꯗꯤ ꯎ ꯑꯅꯤ ꯊꯥꯖꯤꯜꯂꯨ ꯍꯥꯏꯕꯒꯤ ꯑꯗꯨꯝ ꯍꯩꯅꯕꯤ ꯊꯝꯕꯤꯌꯨ ꯍꯥꯏꯕꯁꯤꯕꯨ ꯑꯗꯨꯝ ꯃꯌꯥꯝꯅ ꯉꯥꯡꯅꯗꯨꯅ ꯂꯥꯛꯑꯕ ꯉꯥꯛꯇꯅꯦ ꯃꯥꯅꯦ ꯉꯥꯡꯅꯗꯨꯅ ꯂꯥꯛꯄꯁꯤꯗ ꯃꯌꯥꯝꯅ ꯏꯟꯗ꯭ꯔꯤꯅꯤ ꯑꯗꯨ ꯀꯅꯥꯗ ꯐꯪꯉꯤ ꯑꯩꯈꯣꯏ ꯃꯤꯑꯣꯏꯕꯗ ꯐꯪꯉꯤ ꯍꯧꯖꯤꯛ ꯍꯧꯖꯤꯛ ꯌꯦꯡꯉꯣ ꯎ ꯋꯥ ꯃꯌꯥꯝ ꯑꯃ ꯇꯛꯊꯣꯛꯇꯅ ꯃꯁꯤꯗꯩꯗ ꯆꯤꯡ ꯀꯣꯛꯊꯣꯛꯇꯅ ꯃꯩ ꯊꯥꯗꯣꯛꯇꯅ ꯄꯥꯝ ꯁꯥꯗꯅ ꯍꯧꯖꯤꯛ ꯀꯩꯅꯣ ꯊꯥꯗꯔꯤꯕ ꯃꯌꯥꯝ ꯀꯨꯀꯤꯁꯤꯡꯅ ꯑꯩꯈꯣꯏꯒꯤ ꯀꯔꯤꯕ ꯄꯣꯄꯤ ꯀꯥꯎꯕꯨ ꯀꯥꯎꯔꯨꯔꯦ ꯄꯣꯄꯤ ꯄꯥꯝꯕꯤ ꯊꯥꯕꯒꯤꯗꯃꯛ ꯃꯈꯣꯏꯅ ꯌꯥꯟꯊꯠꯇꯅ ꯇꯧꯗꯅ ꯂꯣꯏꯅ ꯀꯣꯛꯊꯣꯛꯇꯅ ꯇꯧꯕꯗꯒꯤ ꯍꯧꯖꯤꯛꯇꯤ ꯀꯔꯤ ꯑꯃꯥꯡꯕꯁꯦ ꯑꯩꯈꯣꯏ ꯃꯤꯑꯣꯏꯕꯗ ꯑꯣꯏꯅ ꯂꯥꯛꯑꯦ ꯍꯥꯏꯕ ꯇꯥꯔꯦ ꯍꯣꯏ ꯊꯥꯒꯠꯆꯔꯤ ꯃꯊꯪꯒꯤ ꯏꯁꯩꯁꯤ ꯈꯟꯕꯤꯔꯛꯏꯕꯁꯤ ꯑꯣꯖꯥ ꯅꯠꯇꯦ ꯀꯩꯅꯣ ꯃꯥꯂꯦꯝꯉꯥꯟꯕꯤ ꯑꯦꯂꯥꯏꯁ ꯇꯟꯗꯟ ꯅꯈꯠꯂꯛꯄ ꯏꯁꯩꯗꯨꯅꯤ ꯅꯣꯡꯃꯥꯏꯊꯦꯝ ꯃꯥꯂꯦꯝꯉꯥꯟꯕꯤ ꯅꯨꯡꯁꯤꯔꯁꯨ ꯅꯨꯡꯁꯤ ꯑꯦꯖꯦ ꯑꯃꯗꯤ ꯅꯨꯡꯁꯤꯔꯁꯨ ꯅꯨꯡꯁꯤ ꯍꯥꯏꯕ꯭ꯔꯥ ꯏꯁꯩ ꯑꯍꯧꯕ ꯄꯔꯦꯡ ꯑꯣꯏꯔꯖꯥ ꯃꯅꯤ ꯃꯃꯧ ꯐꯤꯜꯝꯒꯤ ꯃꯅꯤ ꯃꯃꯧ ꯐꯤꯂꯝꯒꯤꯀꯣ ꯅꯨꯡꯁꯤꯔꯁꯨ ꯅꯨꯡꯁꯤ ꯍꯥꯏꯕꯅꯦꯕ ꯅꯨꯡꯁꯤꯔꯁꯨ ꯅꯨꯡꯁꯤꯄꯦꯅ ꯍꯥꯏꯖꯕ ꯑꯦꯖꯦꯒ ꯄꯨꯁꯄꯔꯥꯅꯤꯒ ꯁꯛꯃꯤꯟꯅꯕ ꯁꯤ ꯑꯣꯏꯗꯧ ꯃꯥꯜꯂꯦ ꯄꯥꯝꯖꯅ ꯈꯟꯖꯕ ꯈꯨꯗꯣꯜ ꯇꯝꯖꯒꯦ ꯃꯌꯥꯝ ꯄꯨꯟꯅ ꯇꯥꯃꯤꯟꯅꯁꯤ ꯁꯩꯁꯛꯄꯗꯤ ꯆꯨꯝꯃꯦ ꯑꯗꯣ ꯏꯁꯩ ꯑꯍꯧꯕ ꯄꯔꯦꯡ ꯃꯥꯟꯅꯔꯝꯗꯣꯏꯗꯤ ꯈꯪꯗꯦ ꯈꯨꯗꯣꯜ ꯇꯝꯖꯒꯦ ꯈꯟꯕꯤꯔꯛꯄ ꯏꯁꯩ ꯅꯨꯡꯉꯥꯏꯅ ꯇꯥꯃꯤꯟꯅꯁꯤ ꯉꯁꯤꯒꯤ ꯊꯧꯔꯝꯁꯤꯕꯨ ꯌꯦꯡꯕꯤꯔꯤꯕ ꯇꯥꯕꯤꯔꯤꯕ ꯃꯌꯥꯝꯒ ꯂꯣꯏꯅꯅ ꯆꯨꯝꯃꯦ ꯆꯨꯝꯃꯦ ꯊꯃꯣꯏ ꯌꯧꯅ ꯄꯥꯝꯖꯕ ꯉꯥꯎꯖꯔꯁꯨ
mà pha lấy từng áo chưa bờ yên chưa đã sưu mịt phấm hôn để yên những bờ nung si vì hồi đi ba mùa vì ta ninh na ngồi jari nung shi nangi nung shi yado sinda ba nangi na tuna ubire nung shi pata nung si ba nang thân lệ nang tabuk hal aigi pupning so phajin banamdri nangi nung shi banatauda bam jere khan jaba nung si ba unga ma pe na hele do amuk suno khali pe hali ai gi nung si ba kung ba nang khatte oi ni thamoy thamoy na yeng naraga nung shi magun tap na helai khang bang ambe nang gi wa hai du da wa khal si su song thare thamoy se ngau halle wa halle nang na nu shi ba da ai se lep tu na lấy ram ghé lòng bị du da akiba ma phao lấy ta na ban nung shi jai ba mu jai nang bu mang hau da na ba na mang tha du na chap kani yek na balising mayok na du na nung shi jai nang bu pa mu jai nung si ba se nang gini shi chang sulak salo sang bu kaya sulak salo igi lang pantara Kisting kisting nandiro igi sila ba thamoy da apat tanoy ba thamoy da bam jere khan jaba nung si ba unga ma pe na hele do amuk suno khali pe hali ai gi nung si ba kung ba nang khatte gi oi ni ꯊꯥꯒꯠꯆꯔꯤ ꯃꯌꯥꯝ ꯄꯨꯝꯅꯃꯛ ꯏꯁꯩꯁꯦ ꯅꯨꯡꯉꯥꯏꯃꯟꯗꯅ ꯂꯣꯏꯈꯤꯕ ꯍꯦꯛ ꯈꯪꯍꯧꯗꯦ ꯑꯗꯨꯅꯤ ꯆꯨꯝꯃꯦ ꯃꯦꯇꯥꯂꯤꯀꯥ ꯇꯔꯥꯝ ꯂꯧꯆꯔꯤ BTS ꯅꯨꯡꯁꯤꯊꯣꯏꯕ ꯑꯔꯨꯟ ꯃꯩꯇꯩ ꯉꯔꯥꯡꯒꯤ ꯅꯦꯄꯥꯂꯤ ꯁꯣꯡꯗꯣ ꯌꯥꯝ ꯐꯖꯩ ꯑꯩꯁꯨ ꯇꯥꯖꯩ ꯌꯨꯝꯗ ꯀꯩꯗꯧꯔꯤ ꯃꯥ ꯇꯧꯔꯤꯁꯦ ꯀꯧꯔꯛꯏꯔ ꯅꯠꯇ꯭ꯔꯣ ꯀꯧꯔꯛꯏꯕ ꯀꯧꯔꯛꯑꯗꯤ ꯈꯨꯝꯕꯁꯤ ꯂꯩꯀꯣ ꯀꯃꯥꯏ ꯈꯨꯝꯅꯤ ꯍꯥꯏ ꯀꯥꯟꯗꯅꯦ ꯀꯩ ꯍꯥꯏꯒꯦꯅ ꯈꯨꯝꯕ ꯑꯃꯀꯣ ꯑꯗꯨꯒ ꯍꯥꯎ ꯇꯥꯏꯌꯦ ꯍꯥꯏꯕ ꯑꯃꯀꯣ ꯀꯃꯥꯏ ꯈꯨꯝꯅꯤ ꯀꯃꯥꯏ ꯈꯨꯝꯃꯒ ꯍꯔꯥꯎꯒꯅꯤ
ꯀꯔꯤ ꯍꯥꯏꯒꯦ ꯈꯣꯡꯗ ꯍꯥꯏꯔꯒ ꯑꯗꯣ ꯀꯦꯜꯕꯤꯟ ꯂꯥꯏꯁ꯭ꯔꯝꯁꯨ ꯇꯔꯥꯝ ꯅꯣꯛꯆꯔꯤ ꯏꯃꯥ ꯑꯉꯧꯕꯤ ꯁꯒꯣꯜꯕꯟꯗꯒꯤ ꯌꯥꯝ ꯊꯧꯅ ꯌꯥꯎꯕꯤꯔꯛꯄ ꯊꯥꯒꯠꯆꯔꯤ ꯃꯥꯕꯨꯁꯨ ꯑꯗꯨꯗꯤ ꯃꯊꯪꯒꯤ ꯏꯁꯩꯁꯤꯗꯤ ꯈꯟꯕꯤꯔꯛꯄ ꯀꯔꯤ ꯃꯤꯡꯗꯣ ꯌꯥꯝꯕꯦꯝ ꯁ꯭ꯌꯥꯝꯀꯦꯁꯣ ꯃꯩꯇꯩ ꯌꯥꯝꯕꯦꯝ ꯁ꯭ꯌꯥꯝꯀꯦꯁꯣ ꯃꯩꯇꯩ ꯅ ꯈꯟꯕꯤꯔꯛꯄ ꯏꯁꯩꯅꯤ ꯑꯋꯥꯕꯗ ꯑꯋꯥꯕ ꯄꯤꯌꯨ ꯈꯣꯟꯖꯦꯜ ꯐꯤꯂꯝꯗꯒꯤ ꯃꯌꯥꯝ ꯄꯨꯟꯅ ꯇꯥꯃꯤꯟꯅꯁꯤ ꯑꯗꯨꯒ ꯏꯁꯩ ꯑꯁꯤ ꯈꯨꯗꯣꯜ ꯇꯝꯖꯒꯦ ꯑꯣꯖꯥ ꯁꯅꯥꯇꯣꯟꯒꯤ ꯈꯣꯟꯖꯦꯜꯗ ꯍꯨꯏꯗ꯭ꯔꯣꯝ ꯅꯣꯔꯦꯟꯅ ꯁꯩꯔꯦꯡꯕ ꯏꯁꯩꯅꯤ ꯃꯌꯥꯝ ꯄꯨꯟꯅ ꯇꯥꯃꯤꯟꯅꯁꯤ ꯑꯋꯥꯕꯗ ꯑꯋꯥꯕ ꯄꯤꯌꯨ ꯅꯨꯡꯉꯥꯏꯕꯗ ꯅꯨꯡꯉꯥꯏꯕ ꯍꯥꯞꯄꯨ ꯍꯪꯒꯗꯅꯤ ꯊꯃꯣꯏꯗ ꯇꯨꯃꯤꯟꯅ ꯍꯧꯅꯕꯤꯅꯤ ꯄꯨꯟꯁꯤꯒꯤ ꯆꯠꯅꯕꯤꯅꯤ ꯇꯥꯏꯕꯪꯒꯤ ꯍꯤꯡꯅꯔꯤꯕ ꯊꯋꯥꯏꯒꯤ थमोई वक़्ते काना नहीं ते ताबी नबा थमोई वक़्ते काना नहीं ते ताबी नबा बोलू मसे खाम जब बताए Matitani punsi lambi au nabini punsigi dat nabini taibangi ingnari bakhawagi awabada awaba piu nungai bahapu hamjadani thamoy da tumina au nabini punsigi dat nabini taibangi ingnari bakhawagi Nobody thôi tên na tiếng khai ra đi mà lên Nobody thôi tên na tiếng khai ra đi mà lên Kanara ron khalu bagi au nabini punsigi dat nabini taibangi inadi bakhawagi awabada awaba piu nungai bahapu hamjadani thamoy da tumina au nabini punsigi nabini taibangi ingnari bakhawagi 이세이세 댄스 델리 아무까 할라 따시라 마드롤 기와 만든
ꯑꯗꯨꯕꯨꯗꯤ ꯑꯩ ꯍꯥꯏꯔꯛꯑꯅꯤ ꯁꯤ ꯑꯗꯨꯝ ꯈꯪꯉꯦ ꯑꯗꯣ ꯏꯁꯩ ꯌꯥꯝ ꯆꯥꯟꯅꯕ ꯍꯥꯏꯇꯥꯔꯦ ꯑꯗꯨꯝ ꯑꯋꯥꯕꯗ ꯑꯋꯥꯕ ꯄꯤꯌꯨ ꯅꯨꯡꯉꯥꯏꯕꯗ ꯅꯨꯡꯉꯥꯏꯕ ꯄꯤꯌꯨ ꯑꯁꯦꯡꯕꯒꯤ ꯑꯁꯦꯡꯕꯒꯤ ꯂꯥꯏꯔꯕꯗ ꯂꯥꯏ ꯆꯪꯕ ꯍꯥꯏꯕꯗꯣ ꯂꯥꯏꯔꯕꯗ ꯑꯗꯨꯝ ꯗꯁꯥꯁꯦ ꯑꯗꯨꯝ ꯇꯥꯏꯌꯦꯕ ꯏꯅꯥꯛ ꯈꯨꯟꯕꯗꯤ ꯅꯣꯡꯇ ꯇꯥꯗꯦꯕ ꯏꯅꯥꯛ ꯈꯨꯟꯕꯗ ꯇꯥꯕꯁꯨ ꯂꯩ ꯑꯗꯨꯕꯨꯅꯦ ꯍꯦꯛ ꯍꯥꯏꯅꯕꯗ ꯎꯔꯨꯕꯗ ꯇꯥꯔꯨꯕꯗꯗꯤ ꯍꯥꯏꯅꯕꯗꯅꯦ, ꯂꯥꯏꯔꯕꯗ ꯍꯦꯛꯇ ꯇꯥꯕ ꯍꯥꯏꯇꯥꯔꯦ ꯃꯌꯥꯝꯁꯨ ꯑꯗꯨꯝ ꯑꯋꯥꯕꯗ ꯈꯪꯕꯤꯔꯝꯒꯅꯤ ꯂꯥꯏꯔꯕꯗ ꯍꯥꯏꯒꯅꯨ ꯑꯋꯥꯕꯗ ꯍꯥꯏꯗꯤ ꯑꯋꯥꯕ ꯑꯃ ꯇꯥꯔꯒ ꯂꯩꯔꯀꯥꯟꯗ ꯑꯃꯨꯛꯁꯨ ꯑꯃꯨꯛ ꯑꯋꯥꯕ ꯑꯃ ꯍꯥꯞꯆꯟꯕꯗꯣ ꯑꯗꯨꯒꯤ ꯋꯥꯔꯤꯅꯤꯗ ꯏꯃꯥ ꯕꯂꯥ ꯀꯣꯟꯖꯦꯡꯕꯝ ꯇꯔꯥꯝ ꯅꯣꯛꯆꯔꯤ ꯃꯥꯕꯨꯁꯨ ꯅꯨꯡꯉꯥꯏꯕꯅꯤ ꯇꯥꯊꯣꯛꯆꯩ ꯃꯤꯁ ꯑꯗꯣ ꯑꯅꯤꯁꯦ ꯐꯝꯃꯗꯤ ꯅꯨꯡꯉꯥꯏꯕꯅꯤ ꯅꯨꯡꯉꯥꯏꯕꯅꯤ ꯇꯥꯊꯣꯛꯁꯦ ꯇꯥꯊꯣꯛꯁꯤ ꯑꯗꯨꯒ ꯑꯗꯣ ꯏꯆꯦ ꯁꯣꯕꯤꯇꯥ ꯅꯥꯎꯔꯣꯏꯕꯝ ꯑꯗꯣ ꯏꯁꯩ ꯃꯌꯦꯛ ꯏꯔꯤꯁꯤ ꯌꯥꯝ ꯍꯩꯀꯣ ꯏꯁꯩ ꯃꯌꯦꯛꯁꯤ ꯌꯥꯝ ꯆꯨꯝꯃꯦ ꯑꯗꯣ ꯍꯥꯏꯁꯤꯅꯤꯅꯦ ꯅꯨꯡꯉꯥꯏꯕꯗ ꯅꯨꯡꯉꯥꯏꯕ ꯍꯥꯞꯄꯨ ꯑꯋꯥꯕꯗ ꯑꯋꯥꯕ ꯄꯤꯌꯨ ꯍꯥꯏꯁꯦ ꯑꯗꯨꯝ ꯊꯣꯛꯄꯅꯤ ꯊꯣꯛꯄꯗꯤ ꯆꯨꯝꯃꯦ ꯃꯁꯤꯒꯤ ꯏꯁꯩ ꯑꯏꯕꯗꯤ ꯅꯣꯔꯦꯟ ꯍꯨꯏꯗ꯭ꯔꯣꯝ ꯅꯣꯔꯦꯟ ꯑꯣꯖꯥ ꯍꯨꯏꯗ꯭ꯔꯣꯝ ꯏꯁꯩꯗ ꯁꯨꯝ ꯅꯣꯔꯦꯟ ꯊꯥ ꯂꯩꯔꯒꯦ ꯍꯥꯏꯔꯣ ꯍꯥꯏꯁꯤꯅꯦ ꯏꯁꯩ ꯁꯛꯑꯔꯣꯏ ꯐꯅꯤ ꯑꯦꯟ ꯄ꯭ꯔꯣꯒꯦꯃꯔ ꯇꯔꯥꯝ ꯅꯣꯛꯆꯔꯤ ꯎꯗꯕ ꯋꯥꯅꯤ ꯑꯩꯅ ꯑꯣ ꯁꯤ ꯂꯩꯔꯦꯀꯣ ꯊꯥꯒꯠꯆꯔꯤ ꯏꯆꯦ ꯁꯨꯕꯤꯇꯥ ꯏꯁꯩꯅ ꯐꯖꯕꯅꯤ ꯏꯅꯥꯎ ꯑꯅꯤꯅ ꯅꯣꯛ ꯅꯣꯛꯇꯨꯅ ꯄ꯭ꯔꯣꯒꯥꯝ ꯇꯧꯕꯁꯤꯗꯅꯤ ꯅꯆꯦꯅ ꯉꯥꯎꯖꯔꯤꯁꯦ ꯍꯥꯏꯕꯤ ꯃꯤꯉꯣꯟꯗ ꯍꯥꯏꯗꯣꯛꯅꯨ ꯏꯆꯦ ꯑꯗꯣ ꯃꯊꯪꯒꯤ ꯏꯁꯩꯁꯤꯗꯤ ꯃꯊꯪꯒꯤ ꯏꯁꯩꯁꯤꯗꯤ ꯐꯖꯕ ꯏꯁꯩꯅꯤ ꯃꯌꯥꯝ ꯑꯗꯨꯝ ꯆꯣꯡꯕ ꯑꯗꯨꯝ ꯌꯥꯅꯤꯀோ ꯆꯥꯠꯇ ꯑꯗꯨꯝ ꯆꯣꯡꯕ ꯌꯥꯅꯤꯀꯣ ꯏꯁꯩꯁꯦ ꯈꯟꯕꯤꯔꯛꯏꯁꯦ ꯔꯤꯇꯥ ꯃꯣꯏꯔꯥꯡꯊꯦꯝꯅ ꯈꯟꯕꯤꯔꯛꯄꯅꯤ ꯔꯤꯇꯥ ꯃꯣꯏꯔꯥꯡꯊꯦꯝꯅ ꯈꯟꯕꯤꯔꯛꯄ ꯏꯁꯩ ꯍꯦꯟꯅ ꯅꯨꯡꯉꯥꯏꯖꯩ ꯐꯤꯂꯝꯗꯒꯤꯅꯦ ꯍꯧꯁꯤꯗ ꯐꯥꯎꯕ ꯍꯧꯁꯤꯗ ꯐꯥꯎꯕ ꯂꯣꯇꯔꯤꯗ ꯐꯥꯎꯕ ꯏꯌꯣꯟꯒꯥꯔ ꯗꯥꯎꯗ ꯐꯥꯎꯕ ꯗ ꯐꯥꯎꯕ ꯕꯔꯅꯥꯀꯥꯔ ꯇꯣꯡꯕꯗꯒꯤꯗꯤ ꯍꯥꯏꯗꯥꯏꯅꯦ ꯏꯁꯩꯗꯣ ꯅꯣ ꯅꯣ ꯃꯤꯁ ꯍꯥꯏꯁꯦ ꯀꯩꯅꯣ ꯑꯔꯨꯟ ꯃꯩꯇꯩꯅ ꯏꯁꯩ ꯃꯌꯦꯛꯁꯦ ꯉꯁꯤꯗꯤ ꯅꯣꯡ ꯆꯨꯕꯅ ꯏꯁꯩ ꯃꯌꯦꯛ ꯂꯣꯏ ꯀꯥꯎꯔꯦ ꯃꯌꯥꯝ ꯏꯃꯥ ꯄ꯭ꯔꯚꯥꯕꯇꯤ ꯂꯤꯛꯃꯥꯕꯝ ꯆꯟꯆꯟ ꯑꯉꯣꯝ ꯇꯔꯥꯝ ꯅꯣꯛꯆꯔꯤ ꯅꯨꯔꯥ ꯅꯪꯒꯤ ꯆꯦꯡꯂꯧ ꯁꯛꯇꯝ ꯁꯤꯡꯒꯔ ꯄꯀꯥꯁꯅꯥ ꯅꯪꯒꯤ ꯆꯦꯡꯂꯧ ꯁꯛꯇꯝ ꯄꯥꯏꯃ ꯑꯩꯒꯤ ꯅꯨꯡꯉꯣꯜꯂꯤ ꯍꯥꯏꯕ ꯐꯖꯗ꯭ꯔꯣ ꯉꯁꯥꯏꯒꯩꯅ ꯈꯟꯗ꯭ꯔꯒ ꯍꯧꯖꯤꯛ ꯈꯛꯇ ꯈꯜꯂꯤꯁꯦ ꯅꯪꯕ꯭ꯔꯥ ꯌꯦꯡꯁꯤ ꯐꯣꯇꯣ ꯀꯥꯞꯁꯤꯟꯒꯦꯁꯦ ꯍꯣꯏ ꯑꯗꯨꯒ ꯑꯗꯨꯗꯤ ꯔꯤꯇꯥ ꯃꯣꯏꯔꯥꯡꯊꯦꯝꯅ ꯈꯟꯕꯤꯔꯛꯄ ꯏꯁꯩꯁꯦ ꯈꯨꯗꯣꯜ ꯇꯝꯖꯔꯒꯦ ꯈꯥꯏꯗꯦꯝ ꯏꯃꯣꯒꯤ ꯃꯌꯦꯛꯇ ꯁꯣꯔꯤ ꯁꯦꯟꯖꯝꯅ ꯊꯋꯥꯏ ꯍꯥꯞꯄꯤꯕ ꯍꯦꯟꯅ ꯅꯨꯡꯉꯥꯏꯖꯩ ꯐꯤꯂꯝꯗꯒꯤ ꯆꯤꯇ꯭ꯔꯥ ꯄꯥꯉꯥꯝꯕꯝꯅ ꯁꯛꯂꯤꯕ ꯏꯁꯩ Houseida fava, loterida fava, ioncar. Down the fava, luckily the fava, bernacar.
lutong sali hai aigi pawagi bai bai maning na nakai mana aigi pawagi bai bai maning na nakai mana Langbada mapalay drama Yembada tungan tariba Maubada lang malay drama Ubada ang nagpa-fauriba Langbada mapalay drama Yembada tungan tariba Maubada lang malay drama Ubada ang nagpa-fauriba See the flower, lotteri the flower, iyon ka. Down the flower, luckily the flower, burna ka. See the flower, lotteri the flower, iyon ka. Don't put again. Down the flower, luckily the flower, burna ka. Don't put again. See the flower, lotteri the flower, iyon ka. Don't put again. Down the flower, luckily the flower, burna ka. Don't put again. ꯃꯊꯪꯒꯤ ꯏꯁꯩꯒꯤ ꯀꯩꯅꯣꯁꯦ ꯁꯤꯔꯤꯌꯦꯜꯁꯦ ꯁꯤ ꯁꯅꯥꯒꯤ ꯇꯥꯕꯅꯦꯕꯀꯣ ꯑꯗꯣ ꯁꯅꯥꯅ ꯈꯜꯂꯛꯏꯕ ꯏꯁꯩꯁꯦ ꯀꯩꯅꯣ ꯑꯩ ꯁꯅꯥꯅ ꯇꯥꯕꯤꯔꯝꯂꯒꯗꯤ ꯀꯔꯤ ꯕꯣꯅꯤꯌꯝꯅ ꯁꯛꯄ ꯆꯥꯛꯍꯜꯂꯦ ꯉꯥꯎꯍꯜꯂꯦꯅ ꯑꯩꯕꯨ ꯆꯥꯛꯍꯜꯂꯦ ꯍꯥꯏꯔꯤꯕ ꯏꯁꯩꯁꯦ ꯐꯪꯗꯕ ꯍꯥꯏꯇꯥꯔꯦ ꯇꯥꯏꯇꯜꯗ ꯀꯔꯤ ꯍꯥꯏꯅ ꯂꯩꯕꯤꯕꯒꯦ ꯑꯃꯨꯛꯇꯪ ꯍꯥꯏ ꯅꯤꯡꯁꯤꯡꯕꯤꯔꯛꯑꯣ ꯐꯤꯂꯝꯒꯤ ꯑꯣꯏꯗꯣꯏꯔꯥ ꯑꯦꯜꯕꯝ ꯁꯣꯡ ꯑꯣꯏꯗꯣꯏꯔꯥ ꯑꯗꯨ ꯑꯝꯇꯪ ꯍꯥꯏꯔꯛꯑꯣ ꯑꯗꯨ ꯅꯠꯇ꯭ꯔꯒꯗꯤꯅꯦ ꯏꯁꯩꯁꯦ ꯁꯣꯏꯗꯅ ꯑꯣꯟꯅ ꯇꯩꯅ ꯊꯥꯔꯛꯑꯅꯤ ꯁꯣꯏꯗꯅ ꯑꯣꯟꯅ ꯇꯩꯅꯅ ꯊꯥꯔꯛꯑꯅꯤ ꯏꯕꯨꯡ ꯑꯟꯖꯟ ꯍꯣꯖꯥꯏ ꯉꯥꯛꯄ ꯏꯕꯨꯡ ꯇꯔꯥꯝꯅ ꯑꯣꯛꯆꯔꯤ ꯂꯥꯏꯅꯤꯡꯊꯧ ꯂꯥꯏꯔꯦꯝꯕꯤ ꯃꯃꯣꯝ ꯂꯣꯏꯁꯥ ꯗꯥꯏꯃꯟ ꯇꯤꯚꯤꯗ ꯍꯧꯁꯤ ꯂꯩ ꯁꯌꯥ ꯁꯅꯥꯒꯤ ꯏꯁꯩꯁꯦ ꯑꯝꯇ ꯍꯥꯏꯕꯤꯔꯛꯑꯣ ꯕꯣꯅꯤꯌꯝꯅ ꯁꯛꯄ ꯀꯔꯤ ꯏꯁꯩ ꯑꯣꯏꯗꯣꯏꯅꯣ ꯇꯥꯏꯇꯜ ꯁꯣꯡꯗꯣ ꯑꯝꯇ ꯉꯥꯎꯍꯜꯂꯦꯅꯦ ꯆꯥꯛꯍꯜꯂꯦꯅꯦ ꯑꯩꯕꯨ ꯍꯥꯏꯕꯁꯤ ꯐꯪꯗꯕ ꯍꯥꯏꯇꯥꯔꯦ ꯇꯔꯥꯝꯅ ꯑꯣꯛꯆꯔꯤ ꯁꯥꯟꯇꯤ ꯁꯅꯕꯝ ꯈꯥꯏꯗꯦꯝ ꯅꯔꯦꯁ ꯀꯩꯁꯥꯝ ꯅꯔꯦꯁ ꯏꯁꯩꯁꯦ ꯅꯩꯔꯦ ꯍꯥꯏꯕꯤꯔꯛꯑꯦ ꯅꯩꯕꯅꯦ ꯍꯥꯏꯔꯛꯇꯦ ꯁꯅꯥꯒꯤ ꯏꯁꯩ ꯍꯥꯏꯔꯛꯇꯦ ꯑꯗꯣ ꯅꯧꯅ ꯆꯪꯕꯤꯔꯛꯄ ꯃꯌꯥꯝ ꯇꯔꯥꯝꯅ ꯑꯣꯛꯆꯔꯤ ꯎꯗꯤ ꯎꯖꯗꯕ ꯏꯁꯩ ꯁꯅꯥꯒꯤ ꯏꯁꯩꯁꯦ ꯑꯊꯨꯕ ꯑꯝꯇ ꯍꯥꯏꯕꯤꯔꯛꯑꯣ ꯉꯥꯏꯖꯔꯤ ꯑꯦꯜꯕꯝ ꯁꯣꯡ ꯑꯣꯏꯗꯣꯏꯔꯥ ꯅꯠꯇ꯭ꯔꯒꯅ ꯐꯤꯂꯝ ꯁꯣꯡ ꯑꯣꯏꯗꯣꯏꯔꯥ ꯏꯁꯩꯁꯦ ꯀꯃꯥꯏꯅ ꯑꯍꯧꯕ ꯑꯣꯏꯔꯕ ꯖꯥꯠ ꯑꯍꯧꯕ ꯑꯣꯏꯔꯝꯗꯧ ꯃꯥꯜꯂꯦ ꯃꯤꯁ ꯏꯈꯤꯕꯅꯤ ꯍꯥꯏꯔꯤ ꯑꯃꯨꯛꯇꯪ ꯏꯔꯕꯤꯔꯛꯑꯗꯤ ꯁꯅꯥ ꯑꯗꯨꯃꯥꯏꯅ ꯍꯥꯏ ꯂꯩꯗꯧ ꯁꯔꯨꯛꯄꯨꯗꯤ ꯁꯥꯏꯅ ꯏꯔꯛꯑꯗꯤ ꯂꯣꯏꯔꯅꯤ ꯍꯥꯏꯔꯛꯑꯅꯤ ꯃꯥꯏꯁꯦ ꯃꯁꯥꯅꯒꯤ ꯏꯁꯩ ꯑꯍꯨꯝ ꯊꯥꯔꯒ ꯑꯃꯨꯛ ꯊꯥꯕꯗꯣ ꯑꯗꯨꯒꯤ ꯔꯨꯜꯗꯣ ꯇꯧꯕꯤꯌꯨ ꯍꯥꯏ ꯁꯅꯥ ꯉꯥꯎꯍꯜꯂꯦ ꯆꯥꯛꯍꯜꯂꯦ ꯕꯣꯅꯤꯌꯝꯁ ꯑꯗꯨꯃꯥꯏꯅ ꯑꯩꯈꯣꯏꯒꯤ ꯂꯩꯕ꯭ꯔꯥ ꯍꯥꯏꯕ ꯇꯥꯏꯇꯜꯁꯦ ꯁꯨꯃꯥꯏꯅ ꯑꯗꯨꯝ ꯂꯩꯕꯤꯕ꯭ꯔꯥ ꯑꯦꯜꯕꯝ ꯁꯣꯡ ꯑꯣꯏꯕ꯭ꯔꯥ ꯑꯗꯨꯅꯤꯀꯣ ꯈꯪꯖꯅꯤꯡꯉꯤꯁꯤꯅ ꯉꯥꯎꯍꯜꯂꯦ ꯆꯥꯛꯍꯜꯂꯦ ꯍꯥꯏꯅ ꯂꯩ ꯍꯥꯏꯕ꯭ꯔꯥꯉꯥꯎꯍꯜꯂꯦ ꯆꯥꯛꯍꯜꯂꯦ
ꯑꯗꯨ ꯑꯣꯏꯇꯥꯔꯒꯗꯤ ꯕꯣꯅꯤꯌꯝꯒꯤ ꯏꯉꯥꯎ ꯉꯥꯎꯖꯕꯤ ꯏꯆꯝ ꯆꯝꯖꯕꯤ ꯅꯪꯁꯦ ꯊꯥꯔꯛꯑꯒꯦ ꯌꯥꯔꯕ ꯑꯗꯨꯗꯤ ꯑꯝꯇꯪꯒ ꯌꯦꯡꯒꯦꯀꯣ ꯁꯅꯥꯒꯤ ꯀꯃꯦꯟꯗꯣ ꯁꯅꯥꯒꯤ ꯀꯃꯦꯟ ꯃꯤꯁ ꯏꯈꯤꯕꯅꯤ ꯍꯥꯏꯔꯦꯗꯅ ꯑꯗꯨꯒ ꯁꯅꯥꯒꯤ 이렇게 하이바 나타바 이렇바 안다 ꯉꯥꯎꯍꯜꯂꯦ ꯆꯥꯛꯍꯜꯂꯦ ꯍꯥꯏꯕ 나 타이틀도 ꯑꯗꯨꯃꯥꯏꯅ ꯂꯩꯕꯤꯕ꯭ꯔꯥ ꯅ ꯍꯪꯖꯔꯤꯕ ꯁꯅꯥꯗ ꯁꯨꯁꯤꯂꯥ ꯇꯔꯥꯝꯅ ꯎꯛꯆꯔꯤ ꯒꯨꯗ 이브닝 ꯉꯥꯎꯍꯜꯂꯦ ꯆꯥꯛꯍꯜꯂꯦ ꯉꯁꯥꯏꯅ ꯑꯃꯨꯛ ꯉꯥꯎꯍꯜꯂꯦ ꯑꯩꯕꯨ ꯆꯥꯛꯍꯜꯂꯦꯅ ꯑꯃꯨꯛ ꯍꯥꯏꯔꯛꯑꯦ ꯍꯧꯖꯤꯛ ꯉꯥꯎꯍꯜꯂꯦ ꯆꯥꯛꯍꯜꯂꯦ ꯈꯇꯪ ꯑꯩꯈꯣꯏꯕꯨ ꯉꯥꯎꯍꯜꯂꯦ ꯑꯩꯈꯣꯏꯕꯨ ꯆꯥꯍꯜꯂꯦ ꯑꯗꯨꯅꯦ ꯑꯗꯨꯝ ꯅꯠꯇ꯭ꯔꯅꯦ ꯂꯩꯇ꯭ꯔꯦ ꯏꯁꯩꯁꯦ ꯑꯩꯈꯣꯏ ꯊꯥꯅꯤꯡꯕ ꯑꯃ ꯊꯥꯔꯛꯑꯅꯤ ꯁꯤ ꯑꯩ ꯁꯅꯥꯒꯤ ꯏꯉꯥꯎ ꯉꯥꯎꯖꯕꯤ ꯏꯆꯝ ꯆꯝꯖꯕꯤ ꯅꯪꯁꯦ ꯈꯨꯗꯣꯜ ꯇꯝꯖꯒꯦ ꯃꯌꯥꯝ ꯇꯥꯃꯤꯟꯅꯁꯤ 원하드라바 자라 사나이시보 ꯑꯣꯟꯅꯔꯁꯨ ꯑꯣꯟꯅꯅ ꯑꯗꯨꯝ ꯃꯌꯥꯝ ꯄꯨꯟꯅ ꯇꯥꯃꯤꯟꯅꯁꯤ ꯈꯨꯗꯣꯜ ꯇꯝꯖꯒꯦ 이세시 마디에 무슨 따링에 이세기 디테일스 하비라스 함누가인 타가체리 ꯍꯧꯒꯠꯂꯣꯅꯦꯍꯦ ꯃꯤꯒꯤ ꯇꯟ ꯆꯥꯒꯁꯤ ꯄꯤꯔꯨ ꯂꯥꯛꯑꯣꯅꯦ ꯆꯝꯆꯝꯖꯕꯤ ꯉꯥꯎ ꯉꯥꯎꯖꯕꯤ ꯅꯪꯁꯦ ꯃꯉꯥꯎ ꯊꯤꯈ꯭ꯔꯦꯗ ꯅꯪꯁꯦ ꯅꯨꯡꯁꯤꯈ꯭ꯔꯦꯗ ꯆꯝꯆꯝꯖꯕꯤ ꯉꯥꯎ ꯉꯥꯎꯖꯕꯤ ꯅꯪꯁꯦ ꯃꯉꯥꯎ ꯊꯤꯈ꯭ꯔꯦꯗ ꯅꯪꯁꯦ ꯅꯨꯡꯁꯤꯈ꯭ꯔꯦꯗ ꯅꯇꯧꯗꯨꯅꯦ ꯅꯪꯒꯤ 미녹두네 난기 잠자크레다 온토나 뭉시크레다 나떠우두네 난기 미녹두네 난기 잠자크레다 온토나 뭉시크레다 점점저비 엉엉저비 낭세 Mangau thi kreda nang se nung shi kreda
ꯐꯪꯍꯟꯒꯦ ꯍꯥꯏꯐꯦꯠꯇꯪꯒ ꯌꯦꯡꯂꯛꯂꯕ ꯅꯪꯒꯤ ꯅꯨꯡꯁꯤ ꯃꯤꯅꯣꯛꯀ ꯈꯜꯂꯒꯦ ꯊꯥꯖꯅꯤ ꯅꯪꯁꯦ ꯑꯩꯇꯒꯤ ꯅꯨꯡꯁꯤꯍꯜꯂꯦ ꯑꯩꯕꯨ ꯆꯥꯛꯍꯜꯂꯦ ꯉꯥꯎꯍꯜꯂꯦ ꯅꯪꯅ ꯉꯥꯎꯍꯜꯂꯦ ꯅꯨꯡꯁꯤ ꯄꯥꯎꯈꯨꯝꯗꯤ ꯌꯥꯎꯔꯒ ꯃꯔꯧ ꯂꯩꯅ ꯌꯦꯡꯂꯛꯄ ꯇꯥꯟꯖꯥ ꯃꯤꯀꯨ ꯂꯧꯁꯤꯜꯂꯦ ꯊꯃꯣꯏꯅ ꯇꯥꯈꯤꯅꯨ ꯍꯦ ꯅꯨꯃꯤꯠ ꯂꯣꯏꯈꯤꯅꯨ ꯍꯦ ꯉꯁꯤ ꯏꯅꯥꯛꯇꯔ ꯑꯁꯨꯝ ꯂꯦꯡꯗ ꯂꯩꯅꯕ ꯊꯦꯡꯅꯔꯨꯕ ꯅꯪꯒ ꯑꯩꯒ ꯅꯪꯒ ꯈꯪꯍꯜꯂꯦ ꯅꯨꯡꯁꯤꯕ ꯊꯃꯣꯏꯁꯤꯅ ꯌꯥꯖꯔꯦꯅꯦ ꯂꯦꯞꯆꯔꯦꯀꯣ ꯅꯨꯡꯁꯤ ꯅꯪꯗꯒꯤ ꯅꯨꯡꯁꯤꯍꯜꯂꯦ ꯑꯩꯕꯨ ꯆꯥꯛꯍꯜꯂꯦ ꯉꯥꯎꯍꯜꯂꯦ ꯅꯪꯅ ꯉꯥꯎꯍꯜꯂꯦ ꯊꯃꯣꯏꯅꯨꯡꯗ ꯂꯥꯠꯆꯕ ꯊꯋꯥꯏ ꯑꯣꯏꯕꯤ ꯅꯪꯅ ꯅꯨꯡꯁꯤꯍꯜꯂꯦ ꯑꯩꯕꯨ ꯆꯥꯛꯍꯜꯂꯦ ꯉꯥꯎꯍꯜꯂꯦ ꯅꯪꯅ ꯉꯥꯎꯍꯜꯂꯦ ꯅꯨꯡꯁꯤꯅ ꯅꯪꯒꯤ ꯃꯥꯏꯀꯩꯗ ꯍꯨꯝꯂꯤꯅ ꯃꯤꯔꯣ ꯑꯃꯁꯨ ꯏꯀꯥꯏꯅ ꯍꯣꯜꯂꯨꯖꯔꯤꯁꯤꯁꯨ ꯅꯨꯡꯁꯤꯅ ꯁꯨꯝ ꯂꯥꯡꯒꯤꯅꯤ ꯄꯥꯝꯂꯤꯖꯔꯤ ꯃꯥꯒꯤ ꯊꯃꯣꯏꯅ ꯅꯨꯡꯁꯤꯃꯤꯅꯣꯛꯇꯣ ꯅꯣꯛꯂꯨꯅꯤ ꯊꯃꯣꯏ ꯑꯅꯤꯒꯤ ꯅꯨꯡꯁꯤꯂꯤꯄꯨꯟꯁꯤ ꯆꯥꯡꯗꯝꯅꯤꯉꯥꯏ ꯂꯩꯇꯦꯀꯣ ꯁꯅꯥ ꯏꯕꯦꯝꯃ ꯕꯦꯔꯥꯅꯤꯀꯣ ꯅꯨꯡꯁꯤꯍꯜꯂꯦꯕ ꯏꯁꯩꯁꯤꯕꯨ ꯑꯩꯈꯣꯏꯕꯨ ꯉꯥꯎꯍꯜꯂꯦ ꯆꯥꯍꯜꯂꯦꯅ ꯊꯤꯍꯜꯂꯦꯕ ꯑꯩꯈꯣꯏꯗꯤ ꯃꯅꯤꯄꯨꯔ ꯊꯥꯗꯣꯛꯑ ꯆꯠꯂꯒꯦꯅ ꯇꯧꯔꯨꯔꯦ ꯉꯥꯎꯍꯜꯂꯦ ꯆꯥꯍꯜꯂꯦ ꯊꯤꯕꯗ ꯑꯗꯨꯒꯗꯤ ꯏꯔꯥꯏ ꯂꯥꯏꯒꯩ ꯁꯣꯝꯗ ꯅꯨꯡꯁꯤꯍꯜꯂꯦꯅ ꯏꯔꯥꯏ ꯂꯥꯏꯒꯩ ꯇꯧ ꯂꯩꯔꯝꯃꯦ ꯁꯣꯝꯗ ꯑꯩꯈꯣꯏꯅ ꯋꯥꯔꯗꯁꯦ 4-5 ꯏꯔꯤꯅꯤ ꯁꯣꯝꯗꯅ ꯑꯃꯈꯛ ꯅꯨꯡꯁꯤꯍꯜꯂꯦ ꯈꯛꯇꯪ ꯍꯥꯏꯒꯗꯕꯗ ꯁꯣꯝꯗ ꯋꯥꯔꯗꯁꯦ 4-5ꯅꯦꯕ ꯑꯩꯈꯣꯏ ꯏꯒ ꯊꯤꯔꯤꯁꯦ ꯑꯗꯨꯁꯨ ꯀꯣꯛ ꯑꯅꯤꯁꯦ ꯊꯦꯡꯒꯥꯏꯅꯍꯧꯗꯕ ꯌꯥꯝ ꯐꯩ ꯊꯦꯡꯒꯥꯏꯅꯒꯦ ꯇꯧꯔꯝꯃꯕꯅꯦ ꯀꯣꯛ ꯑꯅꯤ ꯀꯩ ꯀꯧꯖꯗꯣꯏꯅꯣ ꯈꯪꯗ꯭ꯔꯦ ꯄꯨꯏꯅꯕꯇꯤ ꯅꯣꯡꯊꯣꯡꯕꯝ ꯅꯦꯠꯋꯥꯛ ꯌꯥꯝꯅ ꯅꯨꯡꯉꯥꯏꯇꯦ ꯃꯤꯁ ꯍꯥꯏꯕꯤꯔꯛꯏ ꯏꯁꯩꯗꯤ ꯂꯣꯏꯅ ꯐꯖꯩ ꯍꯥꯏꯗꯅ ꯍꯥꯏꯕꯤꯔꯛꯄ ꯊꯥꯒꯠꯆꯔꯤ ꯀꯦꯜꯚꯤ ꯂꯥꯏꯁ꯭ꯔꯝ ꯑꯦꯁ ꯔꯣꯕꯤꯇꯥ ꯃꯔꯨꯞ ꯑꯝꯕꯤꯀꯥ ꯇꯔꯥꯝꯅꯧꯆꯔꯤ ꯕꯨꯡꯕꯣꯒꯦ ꯂꯥꯏꯁ꯭ꯔꯝ ꯔꯥꯖꯨ ꯅꯣꯡꯒꯤ ꯍꯣ ꯅꯣꯡ ꯇꯥꯍꯟꯕꯤꯌꯨ ꯍꯥꯏꯕꯤꯔꯛꯏ ꯅꯪꯕ꯭ꯔꯥ ꯌꯦꯡꯁꯤꯕꯨꯡ 이봉 우띠 가롬다기노 이봉씨 파우질락 레러미세
Mama Pramolaishram Taramnokchari Thagachari Pumnamak Nevidita Taramnoksari Sanagi Yasanagrava. Kok Tengai na Hodre Hoibani Ngawale sa Ali si Tivida Yasanare Sorry Hare do Tangzo de Hayodre Ambikagi say Nanga Iga Nangay kay dong seba Pusparani. Abung Singh KS Majahar Taramno Uksari Guru Bakuman Ambika na Nugliba ay ubaga Nukpi ka numi Utida Noibo. Karantong nupo maya Purnima Naurem Taramno Uksari Lahat tanaw na sang birakpa Ima Pramolaishram ko ubagam tatade hay. Nene tuli as ima kok thengai na gitarom ni ngasi Ngasi mes nem kok la khoi se. bani ngawal nusia lezi bu ngawal sa alen thi re aji karai Now hale sa hale Bible niya man sana na koy gi kok se pang sak han ge daw ro ni ngagta. Adu kan bading amme. kan ba ngame kai shuoi ba laina oiram je nusia Minor. le oiram Minor. mama birolata Nanga iga lap nay hay ba. Ma iramise ko. Nanga iga lap nail. kana iramino Ambikan. oh yam nungai ri mayam gi isai nang na ba na irak pa khu i se pa ba je khu nungai amni nang gai ga lap nai hai ba ko Nanga iga lap nay. sina kam do ba jano Iya ngasi. si mu kamai ta rom de jano nang gai ga lap nai ni yang si ko si ma di tai ta lo ram do ma le ma se po sam tai nang gai ga lap nai Nanga aiga. Nanga aiga. Lap nay. sai sak pa pan bi ra khidra Pusparani. Pusparani. Amadi Jit Mar Sagol Sam. chume isai se lai ra Andagdi yam thina chummi. kudol tam jage sai simu mayam maru ambika na khan bi ra ki bai sai puna muktamina si se na shon pik nang ni ta dauri se pen dauri se nang khak ta oi gani
ꯍꯥꯏꯅꯤꯡꯂꯤꯁꯦ ꯍꯥꯏꯗꯧꯔꯤꯁꯦ ꯅꯥꯁꯣꯟ ꯄꯤꯛꯂꯅꯤ ꯇꯥꯗꯧꯔꯤꯁꯦ ꯄꯦꯟꯗꯧꯔꯤꯁꯦ ꯅꯪ ꯈꯛꯇ ꯑꯣꯏꯒꯅꯤ ꯍꯥꯏꯅꯤꯡꯕ ꯋꯥꯍꯩ ꯇꯅ ꯊꯜꯂꯕ ꯇꯥꯕ ꯐꯪꯉꯕ ꯆꯪꯁꯤꯜꯂꯛꯎꯅꯦ ꯊꯃꯣꯏꯅꯨꯡꯗ ꯐꯣꯡꯂꯤꯕꯁꯨ ꯍꯨꯝꯗꯨꯅ ꯌꯦꯡꯉꯨꯅꯦ ꯅꯪꯒ ꯑꯩꯒ ꯂꯥꯞꯅꯩ ꯅꯛꯁꯤꯟꯅꯍꯜꯂꯁꯤ ꯏꯇꯨꯡꯏꯟꯅꯕ ꯂꯦꯞꯂꯣ 이만카나 내도 뭔가 아이가 나네 낚시나 할라시 이동인 너가 내도 이만카나 내도 우바다 와봐 탐월도 랑디 아목다 보자게 하이바스 다디 탕서 방디 두민나라이 신나 강나 우나 떠오신다바니 이톡 떠오쇼 낭온다니 아이기 타모이세 마이 탕세라 바하자게 아둠나 했다 하이라디 따닝 바나 술로이르다 나선 픽나 하이로 하이라게 따나바쇼 이낙다 장실라우다 아이나 하이바 낭나 따방 마시나 노이라 말레다 ನಂಗ ಐಗಲಾಪ್ಲೈ ನಕ್ಷಿನ ಹಳ್ಳಸಿ ನತ್ತು ನಿನ್ನ ಬಲಿಪ್ಲಿ ನಮ್ಮ ಕಾನಲಿಪ್ಲಿ ನಂಗ ಐಗಲಾಪ್ಲೈ ನಕ್ಷಿನ ಹಳ್ಳಸಿ ಇತುಂ ಇನ್ನ ಬಲೆಪ್ಲೋ 이만카나레도 미찌 엄마딱 칼로 아이 못내 얘게 미찌 뿅뿅뿅뿅뿅뿅뿅 mama singam tama taram na uksari mishigat kraba 컷그레 사오레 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 hore Hore. war hore 이제 랑범 로비타 부스 taram taram 녹차리 na 에스 uksari 로비타 부스 ango em taram na uksari sigi diamond tv gi live chat program sida sangbirak liba anobasing taram na uksari anobada ri basing su miss ani ai isai thabir o hai miss ani sin no phet yam phajai hai hoida kapada thi da suno ko Guess di phajan Mazhar. seva digi miss ani da chopi hai sigin oh miss ani da so ibani da so pi sanana konthau jam soma kanta taram no uksari matangi isai si kai samna resna khanbirak pa isai ni dinesh na sakba kauram ladara khalli habe isai do thabiro habire khudol tamjage sei simu yam puna taminasi गौरम्मदरा खल्ले उनखिदबा कुइखिबना निंगसिंगलमलरोय निंगलि तामनखिबा कुइखिबना गौरम्मदरा खल्ले उनखिदबा कुइखिबना
ꯂꯩꯔꯤꯉꯩ ꯀꯔꯤꯒꯨꯝꯕ ꯊꯦꯡꯅꯔꯕ ꯍꯪꯒꯦ ꯈꯜꯂꯤ ꯋꯥꯍꯪ ꯑꯃ ꯉꯥꯏꯔꯤꯕꯅꯤ ꯄꯥꯎꯈꯨꯝ ꯑꯃ ꯄꯨꯟꯁꯤꯁꯤꯅ ꯂꯩꯔꯤꯉꯩ ꯀꯔꯤꯒꯨꯝꯕ ꯊꯦꯡꯅꯔꯕ ꯍꯪꯒꯦ ꯈꯜꯂꯤ ꯋꯥꯍꯪ ꯑꯃ ꯉꯥꯏꯔꯤꯕꯅꯤ ꯄꯥꯎꯈꯨꯝ ꯑꯃ ꯎꯅꯕ ꯐꯪꯈꯤꯗꯔꯦ ꯊꯦꯡꯅꯕ ꯂꯩꯈꯤꯗꯔꯦ ꯃꯄꯥꯎꯁꯨ ꯇꯝꯂꯗꯔꯦ ꯏꯄꯥꯎꯁꯨ ꯇꯝꯂꯨꯗꯔꯦ ꯀꯔꯝꯅ ꯂꯤꯂꯤ ꯈꯪꯂꯛꯈꯤꯗꯔꯦ ꯈꯪꯂꯛꯈꯤꯗꯔꯦ ꯀꯥꯎꯔꯝꯂꯗꯔꯥ ꯈꯜꯂꯤ ಉನಖಿದವಾ ಕುಯ್ಖಿಬನ ꯋꯥꯔꯧꯒꯟꯕꯤ ꯊꯃꯣꯏꯗꯨꯅ ꯑꯩꯕꯨ ꯏꯔꯥꯜ ꯁꯤꯔꯝꯕꯅ ꯂꯥꯛꯆꯅꯤꯡꯕꯅ ꯅꯥꯛꯇꯝꯅ ꯂꯥꯛꯄꯁꯨ ꯉꯝꯍꯟꯗꯔꯦ ꯋꯥꯔꯧꯒꯟꯕꯤ ꯊꯃꯣꯏꯗꯨꯅ ꯑꯩꯕꯨ ꯏꯔꯥꯜ ꯁꯤꯔꯝꯕꯅ ꯂꯥꯛꯆꯅꯤꯡꯕꯅ ꯅꯥꯛꯇꯝꯅ ꯂꯥꯛꯄꯁꯨ ꯉꯝꯍꯟꯗꯔꯦ ꯑꯩꯇꯅ ꯈꯟꯖꯔꯨꯕ ಐತನ ವಾಜರುವ ಐತನ ನುಂಗ್ಸಿಜವ ಐತನ ನಿಂಗ್ಸಿಂಜವ ಅರೆಂಬ ವಖಲ್ ಓಯ್ರದರ ಓಯ್ರದರ ಕೌರಂದದರ ಖಲ್ಲಿ ಉನಖಿದವ ಕುಯ್ಖಿಬನ Mama Manisna RK Taramnok Sari Mama Thagachari Mama Basu Ma Ngobi Jani Nok Pase ꯐꯖꯔꯝꯃꯅꯤ ꯍꯥꯏꯖꯤꯟꯕ Nok Padi Pajahan Si Kaidoroge ꯅꯣꯛꯄꯗꯤ ꯑꯗꯨꯝ ꯐꯖꯕ ꯁꯥꯎꯕꯗꯕꯨ ꯀꯤꯕ ꯋꯥꯅꯤ Sawa Komdram Good evening Taramnok Sari ꯁꯔꯕꯣꯒꯦꯟ ꯂꯥꯏꯁ꯭ꯔꯝ Nangom Thangmaiban Adum no matane ngom thangmaiban se comment phaja phaja basu adum pire e do no matadi iche su korakte inau su hairakte kari nupisne su khangde nupane su khangdre e ta haibirakte gender su khangdramna adum sima sum layer se hairaba thangmai bandai ne budi khangjare ngangom ne budi khangjare ming di khangjadri ming su khangde yam kuye khangnare khangnare se su do khangde nupara hai su khangde as kaino na sanana miss nimla de attack tawsale ko kari maina tawribano ne miss nimla se ubra nusira e pa alona pa attack tawsale ni ko mai se ngai ra sibu ya dawgi asibu mi mawang na sum hai re hais asigi pakhum si ti ne kainom khanna ba yai Thagachari mathang isai si matam yang lauzaroi matam solution ima wahembam subitana khanbirak paisai kumona malak pasida kudol si matang tamningi hai baisai se kumol ama lakpa sida khudol ama tang tamjage sumna seho baisai kudol tamjage lalamu imona sakli baisai ni mama subitana khanbirakpa mama se yam tangna phangwa tanjani ngasi sei khanbagi Kudol tamjage Joda Sandra Sanasamgi Mayekta sakli baisai ni puna taminasi
ꯈꯨꯗꯣꯜꯁꯤꯗꯪ ꯇꯝꯂꯛꯀꯦ ꯍꯥꯏꯔꯛꯂꯔꯣꯏ ꯍꯣꯡꯂꯛꯂꯔꯣꯏ ꯈꯜꯂꯨꯔꯕꯅꯤ ꯃꯇꯝ ꯀꯨꯏꯅ ꯀꯨꯃꯣꯟ ꯑꯃ ꯂꯥꯛꯄꯁꯤꯗ ꯈꯨꯗꯣꯜꯁꯤꯗꯪ ꯇꯝꯂꯛꯀꯦ ꯈꯨꯗꯣꯜꯁꯤꯗꯪ ꯇꯝꯂꯛꯀꯦ ꯑꯁꯤ ꯌꯥꯝꯅ ꯑꯊꯨꯕ ꯃꯇꯝꯗ ꯌꯨꯝꯒꯤ ꯂꯨꯍꯣꯡꯕ ꯍꯥꯏꯕꯗꯣ ꯁꯣꯏꯗꯅ ꯅꯨꯡꯁꯤꯕꯤ ꯅꯪꯅ ꯄꯥꯝꯖꯗꯕ ꯋꯥꯍꯩ ꯑꯃ ꯍꯥꯏꯔꯔꯣꯏ ꯅꯨꯡꯁꯤꯕꯤ ꯅꯪꯅ ꯄꯥꯝꯖꯗꯕ ꯋꯥꯍꯩ ꯑꯃ ꯍꯥꯏꯔꯔꯣꯏ ꯑꯁꯤꯃꯇꯪ ꯄꯜꯂꯛꯀꯦꯀꯣ ꯅꯨꯡꯉꯥꯏꯕ ꯑꯣꯏꯌꯨ ꯅꯪꯒꯤ ꯄꯨꯟꯁꯤ ꯀꯨꯃꯣꯟ ꯑꯃ ꯂꯥꯛꯄꯁꯤꯗ ꯈꯨꯗꯣꯜꯁꯤꯗꯪ ꯇꯝꯂꯛꯀꯦ ꯈꯨꯗꯣꯜꯁꯤꯗꯪ ꯇꯝꯂꯛꯀꯦ ꯃꯌꯥꯝꯅꯁꯨ ꯕꯣꯜ ꯀꯅꯥꯅꯣ ꯍꯥꯏꯕꯗꯨꯗꯤ ꯆꯥꯎꯔꯥꯛꯄ ꯑꯃ ꯁꯣꯏꯗꯅ ꯈꯪꯕꯤꯔꯝꯒꯅꯤ ꯄꯨꯟꯁꯤ ꯂꯥꯏꯃꯟꯅꯤ ꯍꯥꯏꯔꯛꯂꯔꯣꯏ ꯅꯨꯡꯉꯥꯏꯅ ꯍꯤꯡꯂꯤ ꯍꯥꯏꯔꯒꯦ ꯑꯩ ꯄꯨꯟꯁꯤꯒꯤ ꯂꯥꯏꯃꯟꯅꯤ ꯍꯥꯏꯔꯛꯂꯔꯣꯏ ꯅꯨꯡꯉꯥꯏꯅ ꯍꯤꯡꯂꯤ ꯍꯥꯏꯔꯒꯦ ꯑꯩ ꯃꯇꯨꯡꯗ ꯑꯃꯨꯛ ꯎꯅꯕꯗ ꯅꯪꯁꯨ ꯃꯣꯃꯣꯟ ꯅꯣꯛꯂꯛꯎ ꯀꯨꯃꯣꯟ ꯑꯃ ꯂꯥꯛꯄꯁꯤꯗ ꯈꯨꯗꯣꯜꯁꯤꯗꯪ ꯇꯝꯂꯛꯀꯦ ꯍꯥꯏꯔꯛꯂꯔꯣꯏ khallurabani matam pina kumon amala pasida khudol sidang tam khudol sidang tam lake taram dok sari amuthoi chero ꯃꯤꯉꯣꯟ bisa ꯊꯣꯛꯑꯒ ꯂꯥꯛꯄ ꯃꯥꯜꯂꯦ ꯑꯃꯨꯛ ꯊꯣꯏꯁꯦ wari nungai banina olak porang ꯑꯥꯎ chansan angom taram dok sari ꯖꯣꯌꯥ ꯇꯔꯥꯝ ꯅꯣꯛꯆꯔꯤ taram dok sari anova changbirakpada sinthoi ꯅꯦꯅꯦ ꯋꯥꯏꯈꯣꯝ ꯊꯣꯏꯕꯤ ꯑꯝꯇ ꯀꯧꯍꯧꯒꯤ thoibisana taram dok sari moi hum khalak mina male ate yaudi ꯃꯅꯤꯁꯅ ꯑꯥꯔꯀꯤ penny ni ꯏꯃꯥ thawjam ꯕꯤꯃꯂꯥ sawira ꯀꯣꯟꯁꯝ ꯃꯤꯁ ꯏꯁꯩ ꯗꯨꯕꯨ lummaga ꯂꯨꯝꯒꯗꯧꯔꯤꯕ꯭ꯔꯥ ꯌꯥꯗꯧꯔꯗꯧꯔꯤꯕ꯭ꯔꯥ ꯅꯦꯅꯦ ꯋꯥꯏꯈꯣꯝ ꯊꯣꯏꯕꯤ ꯀꯦꯁ ꯃꯖꯔ ꯑꯗꯨꯗꯤ ꯃꯊꯪꯒꯤ ꯏꯁꯩ ꯈꯨꯗꯣꯜ ꯊꯝꯖꯒꯦ ꯅꯦꯅꯦ ꯃꯦꯝꯆꯥ ꯁꯒꯣꯜꯁꯦꯝꯅ ꯈꯟꯕꯤꯔꯛꯄ ꯕꯤꯁꯦꯁꯣꯔꯤ ꯈꯦꯇ꯭ꯔꯤꯃꯌꯨꯝ ꯕꯤꯁꯦꯁꯣꯔꯤꯅ ꯁꯛꯂꯤꯕ ꯏꯁꯩꯅꯤ ꯀꯥꯏꯅꯕ ꯄꯥꯝꯂꯝꯂꯦ ꯍꯥꯏꯅ ꯁꯩꯍꯧꯕ ꯏꯁꯩ ꯈꯨꯗꯣꯜ ꯊꯝꯖꯒꯦ ming se tat pi hore hoji mani mani amu thoi je amarjit ni ꯁꯨꯁꯤꯃꯥ ꯃꯉꯥꯜ e na hobudagi ni e na hobudo thobo ka sukai de kedabati konthau sam taram na uksari ado kaino je mister ne ibung Mr. Ngangom Thamaiban mister ne har kwani ibung kau tare ibung kau tare
ꯑꯗꯨꯗꯤ ꯉꯁꯤꯒꯤ ꯃꯈꯥ ꯇꯥꯕ ꯏꯁꯩ ꯕꯤꯁꯅꯥ ꯇꯔꯥꯝ ꯅꯣꯛꯆꯔꯤ ꯑꯉꯣ ꯑꯦꯝ ꯑꯗꯨꯗꯤ ꯉꯁꯤꯒꯤ ꯏꯁꯩ ꯈꯨꯗꯣꯜ ꯇꯝꯖꯒꯦ ꯃꯌꯥꯝ ꯄꯨꯟꯅ ꯇꯥꯃꯤꯟꯅꯁꯤ ꯅꯦꯅꯦ ꯃꯦꯝꯆꯥ ꯁꯒꯣꯜꯁꯦꯝꯅ ꯈꯟꯕꯤꯔꯛꯄ ꯌꯨꯒꯥꯟꯙꯤꯒꯤ ꯃꯌꯦꯛꯇ ꯒꯣꯄꯤ ꯑꯃꯗꯤ ꯁꯣꯂꯦꯟꯗ꯭ꯔꯣꯅ ꯁꯩꯔꯥꯡꯂꯤꯕ ꯏꯁꯩ ꯀꯥꯏꯅꯕ ꯄꯥꯝꯂꯝꯂꯦ MD Azizur Rahman Taram Noksari Duga Ije Maibam Ise Sanatombi Miss Anise Yang No Ida Yes Ise No Ida Sini Oh Ise No Ko Ubayadaba Aibam Bijoy Aman Bapot has a second Nasu Pamde Hawaii than a take pot pudding McKinney Aman Ba Pot have a second arm to Pam de Hava Hi Kanasu Pamde Aman Ba Amanda Khang Prakriti gi haiba ma nature gi haiba ma ko pot ama aduga khusem gi haiba ma ngasai gi natural gi oiba pot to khusem gi pot se mal halini ba Pam da ba
ꯀꯅꯥꯁꯨ ꯄꯥꯝꯗꯦ ꯍꯥꯏꯁꯤꯗꯤ ꯂꯥꯟ ꯂꯥꯟꯒꯤ ꯇꯧꯋꯤꯅꯦ ꯏꯁꯩ ꯑꯃꯇ ꯁꯛꯄꯤꯔꯛꯑꯣ ꯃꯇꯝ ꯂꯩꯇ꯭ꯔꯦ ꯉꯁꯤꯗꯤ ꯁꯛꯆꯔꯔꯣꯏꯒꯦ ꯄꯨꯄꯨ ꯍꯣꯞꯁꯟ ꯊꯣꯏꯕꯤꯁꯤꯅ ꯑꯃꯨꯛꯀꯁꯨ ꯃꯤꯁꯀꯤ ꯋꯥꯍꯩꯗꯨꯗ ꯄꯨꯄꯨ ꯍꯣꯞꯁꯟ ꯉꯁꯤꯒꯤ ꯑꯔꯣꯏꯕ ꯏꯁꯩꯁꯦ ꯑꯔꯨꯟ ꯃꯩꯇꯩꯅ ꯈꯟꯕꯤꯔꯛꯄ ꯏꯁꯩꯅꯤ ꯊꯧꯔꯝ ꯂꯣꯏꯁꯤꯜꯂꯛꯇꯣꯔꯦ ꯏꯕꯨꯡ ꯌꯥꯝ ꯇꯟꯖꯥ ꯆꯥꯅ ꯂꯥꯛꯏ ꯆꯥꯎꯕ ꯈꯣꯝꯗ꯭ꯔꯥꯝ ꯑꯗꯨ ꯂꯩꯅꯥ ꯆꯅꯨ ꯇꯔꯥꯝꯅ ꯑꯣꯛꯆꯔꯤ ꯉꯁꯤꯒꯤ ꯑꯔꯣꯏꯕ ꯏꯁꯩ ꯃꯌꯥꯝ ꯑꯊꯦꯡꯅ ꯆꯪꯕꯤꯔꯛꯄꯁꯤꯡꯗꯨꯁꯨ ꯑꯗꯨꯝ ꯂꯣꯏꯅ ꯈꯨꯗꯣꯜ ꯇꯝꯖꯔꯒꯦ ꯗꯦꯗꯤꯀꯦꯠ ꯇꯧꯖꯔꯒꯦ ꯑꯔꯨꯟ ꯃꯩꯇꯩꯅ ꯈꯟꯕꯤꯔꯛꯄ ꯏꯁꯩ ꯅꯨꯔꯥꯅꯪꯒꯤ ꯆꯦꯡꯂꯧ ꯁꯛꯇꯝꯗꯣ ꯍꯥꯏꯕ ꯏꯁꯩꯁꯦ ꯃꯌꯥꯝ ꯄꯨꯟꯅ ꯇꯥꯃꯤꯟꯅꯁꯤ ꯈꯨꯗꯣꯜ ꯇꯝꯖꯒꯦ ꯉꯁꯤꯒꯤ ꯑꯔꯣꯏꯕ ꯑꯣꯏꯅ ꯁꯩꯁꯛꯂꯤꯕ ꯄꯀꯥꯁꯅꯥ ꯑꯗꯨꯒ ꯚꯥꯅꯤ ꯈꯥꯝꯅꯥꯝ ꯏꯁꯩꯁꯦ ꯗꯥ ꯔꯟꯕꯤꯔꯒꯤ ꯃꯌꯦꯛꯇ ꯗꯥ ꯔꯟꯕꯤꯔ ꯃꯁꯥꯃꯛꯅ ꯃ꯭ꯌꯨꯖꯤꯛ ꯗꯤꯔꯦꯛꯁꯟ ꯄꯤꯕ ꯏꯁꯩꯅꯤ 누라난기 쟁로 섞은 와칸의 타와이니 누라난기 쟁로 섞은 와칸의 타와이니 누라난기 코이롬니 너 파이너기 누몬컴 누몬러버 와칸의 타와이세 nungolaba pakang aigi tawaise ningol makalengana lengdana thambiyu ningol makalengdana thambiyu Isn't just for namesake. It doesn't force anyone. It just happened between two souls. That is why love is. That is why love is. jo loi vi ching da chak pala mai di nong do leg la na tarak lag muthini ha pa khang ngai ge thamoi da sakli ba la mai sidi ha nurana na nu shigire ko khipi duna ha pa khang ngai ge thamoi bu ing han biro ga far
ꯊꯥꯒꯠꯆꯔꯤ ꯃꯌꯥꯝ ꯀꯩꯅꯣ ꯄꯨꯝꯅꯃꯛ ꯒꯧꯔꯕ ꯈꯨꯃꯟ ꯏꯁꯩꯁꯦ ꯀꯩꯅꯣ ꯁꯨꯕꯤꯁꯅꯥꯅ ꯃꯤꯁ ꯑꯅꯤ ꯏꯪꯕ ꯐꯅꯕ ꯖꯒꯣꯏ ꯁꯥꯁꯤ ꯖꯒꯣꯏ ꯁꯥꯒꯦꯅ ꯊꯥꯡꯒꯠꯂꯀꯥꯟꯗ ꯈꯛ ꯂꯥꯎ ꯀꯗꯥꯏꯗꯅꯣ ꯄꯟꯗ꯭ꯔꯣ ꯄꯜꯂꯦꯕ ꯃꯥꯃꯅꯤ ꯇꯣꯝꯕꯤ ꯁꯨꯁꯤꯂꯥ ꯂꯩꯐ꯭ꯔꯛꯐꯝ ꯃꯣꯏꯔꯥꯡ ꯐꯋꯥꯡꯕꯝ ꯐꯤꯋꯥꯡꯕꯝ ꯂꯩꯀꯥꯏ ꯐꯤꯍꯧꯕꯝ ꯍꯥꯏꯒꯨꯝ ꯇꯧꯕꯅꯦꯕ ꯏꯆꯦ ꯂꯩꯅꯥ ꯆꯅꯨ ꯇꯔꯥꯝ ꯅꯣꯛꯆꯔꯤ ꯀꯦꯁ ꯃꯖꯍꯔ ꯄꯨꯝꯅꯃꯛꯄꯨ ꯊꯥꯒꯠꯄ ꯐꯣꯡꯗꯣꯛꯆꯔꯤ ꯏꯕꯨꯡꯗꯣꯕ ꯑꯗꯨꯒ ꯃꯃꯥ ꯃꯅꯤꯇꯣꯝꯕꯤ ꯃꯃꯥꯔ ꯀꯩꯅꯣ ꯏꯃꯥ ꯃꯅꯤ ꯇꯣꯝꯕꯤꯅꯤ ꯏꯃꯥ ꯃꯅꯤ ꯇꯣꯝꯕꯤ ꯌꯨꯝꯅꯥꯝ ꯍꯥꯏꯗꯣ ꯊꯥꯒꯠꯆꯔꯤ ꯁ꯭ꯋꯥꯏꯗꯁꯨ ꯈꯥꯡꯉꯝꯕ ꯒꯨꯗ ꯏꯚꯤꯅꯤꯡ ꯇꯔꯥꯝꯅ ꯎꯆꯔꯤ ꯂꯣꯏꯗꯤ ꯂꯣꯏꯔꯕꯅꯤ ꯅꯦꯅꯦ ꯋꯥꯏꯈꯣꯝ ꯊꯣꯏꯕꯤ ꯑꯗꯨꯒ ꯁ꯭ꯋꯥꯏꯗꯁꯨ ꯀꯅꯥꯅꯣꯃ ꯏꯃꯥ ꯉꯥꯡꯕꯤꯇꯣꯟ ꯏꯃꯣꯏꯅꯨ ꯆꯦꯅꯦꯜ ꯇꯔꯥꯝ ꯏꯃꯣꯏꯅꯨ ꯅꯣꯛꯆꯔꯤ ꯆꯦꯅꯦꯜ ꯆꯥꯎꯕ ꯈꯨꯝꯗ꯭ꯔꯥꯝ ꯑꯩꯒꯤ ꯐꯣꯟ ꯃꯩ ꯌꯥꯎꯗ꯭ꯔꯦ ꯃꯩ ꯌꯥꯎꯗ꯭ꯔꯤ ꯍꯧꯖꯤꯛ ꯃꯩ ꯌꯥꯎꯅꯔꯛꯇ꯭ꯔꯦ ꯃꯩ ꯌꯥꯎꯅꯔꯛꯑꯔꯣꯏ ꯑꯗꯨꯅ ꯂꯣꯏꯁꯤꯜꯂꯁꯤ ꯃꯌꯥꯝ ꯏꯁꯩꯁꯨ ꯅꯨꯡꯉꯥꯏ ꯅꯨꯡꯉꯥꯏꯕ ꯐꯖ ꯐꯖꯕ ꯃꯌꯥꯝ ꯇꯥꯃꯤꯟꯅꯔꯦ ꯃꯈꯥ ꯇꯥꯔꯛꯄꯗ ꯑꯃꯨꯛ ꯑꯩꯈꯣꯏꯒꯤ ꯁꯨꯃꯥꯡ ꯂꯤꯂꯥꯒꯤ ꯗꯥꯏꯂꯣꯛ ꯗꯥꯏꯂꯣꯒ ꯑꯃꯨꯛ ꯃꯌꯥꯝ ꯇꯥꯃꯤꯟꯅꯁꯤ ꯇꯥꯃꯤꯟꯅꯁꯤ ꯁꯨꯃꯥꯡ ꯂꯤꯂꯥꯁꯨ ꯐꯖꯕꯅꯤꯀꯣ ꯃꯌꯥꯝ ꯇꯥꯎꯀꯣ ꯅꯨꯡꯁꯤ ꯅꯨꯡꯁꯤꯕ ꯊꯥꯒꯠꯆꯔꯤ ꯃꯌꯥꯝ ꯄꯨꯝꯅꯃꯛ ꯏꯃꯥ ꯄ꯭ꯔꯃꯣ ꯂꯥꯏꯁ꯭ꯔꯝ ꯑꯗꯨꯒ ꯄꯨꯝꯅꯃꯛ ꯑꯁꯤꯒꯤ ꯃꯩ ꯌꯥꯎꯗ꯭ꯔꯕ ꯃꯩ ꯂꯥꯛꯇ꯭ꯔꯕ ꯃꯔꯛꯁꯤꯗ ꯂꯥꯏꯐꯁꯤꯕꯨ ꯁꯔꯨꯛ ꯌꯥꯕꯤꯔꯛꯂꯤꯕ ꯃꯄꯨꯡ ꯐꯥꯍꯟꯕꯤꯔꯤꯕ ꯄꯨꯝꯅꯃꯛꯄꯨꯁꯨ ꯊꯥꯒꯠꯄ ꯐꯣꯡꯗꯣꯛꯆꯔꯤ ꯊꯥꯒꯠꯆꯔꯤ ꯍꯟꯅ ꯍꯟꯅ ꯑꯃꯨꯛꯀ ꯍꯟꯅ ꯃꯌꯥꯝ ꯄꯨꯝꯅꯃꯛꯄꯨ ꯅꯤꯔꯃꯂꯥ ꯊꯥꯡꯖꯝ ꯑꯃꯗꯤ ꯄꯨꯁꯄꯔꯥꯅꯤ ꯂꯥꯏꯁ꯭ꯔꯝ ꯑꯅꯤꯅ ꯈꯨꯔꯨꯝꯖꯔꯤ